ꯀꯨꯀꯤ ꯃꯌꯥꯝꯅ ꯌꯨꯝꯗ ꯂꯩꯕ ꯌꯥꯗꯦ꯫ ꯑꯩꯈꯣꯏꯁꯦ, ꯑꯩꯈꯣꯏꯒꯤ ꯌꯨꯝꯗ ꯀꯩꯅꯣ ꯇꯧꯕ, ꯅꯣꯡꯃꯩ ꯀꯥꯞꯁꯟꯕ, ꯃꯩ ꯊꯥꯗꯣꯛꯄ, ꯁꯤꯕꯨ ꯑꯩꯈꯣꯏ ꯏꯆꯥ ꯏꯁꯨ ꯀꯃꯥꯏꯅ ꯉꯥꯛꯇꯣꯏꯅꯣ? ꯑꯩꯈꯣꯏꯗꯤ ꯍꯧꯖꯤꯛ ꯃꯣꯔꯦꯗ ꯍꯟꯖꯅꯤꯡꯉꯦ꯫ ꯄ꯭ꯔꯖꯥꯅ, ꯒꯣꯔꯃꯦꯟꯅ ꯀꯩꯅꯣ ꯇꯧꯕꯤꯌꯣ, ꯑꯩꯈꯣꯏꯒꯤꯗꯃꯛꯇ ꯌꯨꯝꯗ ꯂꯩꯍꯟꯕꯤꯌꯣ꯫ ꯑꯩꯈꯣꯏꯁꯨ ꯁꯨꯃꯥꯏꯅ ꯂꯩꯕꯁꯦ ꯄꯥꯝꯖꯗꯦ꯫ ꯑꯗꯣꯝ ꯌꯦꯡꯕ ꯉꯝꯂꯤꯕ꯭ꯔꯥ? ꯇꯥꯕ ꯉꯝꯂꯤꯕ꯭ꯔꯥ? ꯃꯩꯇꯩ ꯈꯛꯇꯒꯤ ꯋꯥ ꯅꯠꯇꯦ, ꯀꯨꯀꯤꯒꯤ ꯃꯥꯏꯀꯩꯗꯁꯨ ꯁꯣꯏꯗꯅꯃꯛꯀꯤ ꯑꯁꯤꯒꯨꯝꯕ ꯀꯌꯥ ꯂꯩꯔꯝꯒꯅꯤ꯫ ꯅꯥꯀꯟ ꯑꯅꯤꯃꯛꯇ ꯈ꯭ꯋꯥꯏꯗꯒꯤ ꯍꯦꯟꯅ ꯋꯥꯔꯤꯕꯁꯤ ꯅꯣꯡꯃꯒꯤ ꯁꯨꯔꯒ ꯆꯥꯔꯤꯕ, ꯂꯩꯖꯗ꯭ꯔꯕ, ꯂꯥꯏꯔꯕ ꯃꯤꯁꯤꯡꯅ ꯈ꯭ꯋꯥꯏꯗꯒꯤ ꯌꯥꯝꯅ ꯋꯥꯔꯤ꯫ ꯍꯣꯏ, ꯑꯉꯝꯕꯁꯤꯡꯗꯤ ꯀꯥꯞꯅꯔꯤ, ꯃꯈꯨꯠꯇ ꯃꯃꯜ ꯇꯥꯡꯂ ꯇꯥꯡꯂꯕ ꯈꯨꯠꯂꯥꯏꯁꯤꯡ ꯀꯌꯥ ꯄꯥꯏꯗꯨꯅ꯫ ꯀꯌꯥꯝ ꯀꯨꯏꯅ ꯍꯥꯠꯅꯈꯤꯒꯗꯧꯔꯤ? ꯀꯌꯥꯝ ꯀꯨꯏꯅ ꯑꯉꯝ ꯇꯥꯟꯅꯈꯤꯒꯗꯧꯔꯤ? ꯈꯥꯝꯒꯗꯧꯔꯤꯕꯅ ꯀꯔꯝ ꯀꯥꯟꯗ ꯈꯥꯝꯒꯗꯧꯔꯤ? ꯑꯁꯨꯝꯅ ꯇꯣꯉꯥꯟ ꯇꯣꯉꯥꯟꯕ ꯀꯥꯡꯂꯨꯞꯁꯤꯡꯒꯤ ꯃꯔꯛꯇ ꯊꯣꯛꯈꯤꯕ ꯂꯝꯗꯝ ꯑꯁꯤꯗ ꯏꯔꯥꯡ ꯀꯌꯥ ꯂꯩꯈꯤ꯫ ꯆꯍꯤ 3 ꯁꯣꯛꯅꯕ ꯌꯥꯎꯈꯤ꯫ ꯃꯇꯝ ꯈꯔ ꯂꯩꯔꯒ ꯑꯗꯨꯃꯛ ꯇꯣꯛꯈꯤꯕꯁꯨ ꯑꯗꯨꯝ ꯌꯥꯎꯏ꯫ ꯍꯧꯖꯤꯛ ꯊꯣꯛꯂꯤꯕ ꯀꯥꯡꯂꯨꯞ ꯑꯅꯤ ꯑꯁꯤꯒꯤ ꯃꯔꯛꯇ ꯀꯔꯝꯅ ꯋꯥꯔꯣꯏꯁꯤꯟ ꯄꯨꯔꯛꯀꯗꯧꯔꯤ? ꯑꯃꯕꯨ ꯑꯣꯏꯔꯦ, ꯑꯃꯕꯨ ꯑꯣꯏꯔꯦ, ꯈ꯭ꯋꯥꯏꯗꯒꯤ ꯋꯥꯔꯤꯕꯁꯤꯡꯗꯤ ꯄꯤꯛꯂꯤꯕ ꯑꯉꯥꯡꯁꯤꯡ, ꯑꯁꯣꯟ ꯑꯅꯥꯁꯤꯡ, ꯅꯣꯡꯃꯒꯤ ꯍꯤꯗꯥꯛꯇ ꯇꯥꯡꯖꯔꯒ, ꯒꯨꯂꯤꯗ ꯇꯥꯡꯖꯔꯒ ꯆꯥꯗꯨꯅ ꯍꯤꯡꯂꯤꯕ ꯃꯤꯑꯣꯏꯁꯤꯡ, ꯃꯈꯣꯏ ꯀꯝꯗꯧꯒꯅꯤ? ꯑꯁꯨꯝꯅ ꯀꯝꯃꯨꯅꯤꯇꯤ ꯍꯣꯜ ꯑꯃꯗ ꯃꯤꯌꯥꯝꯒꯤ ꯃꯤꯅꯨꯡꯁꯤ ꯌꯦꯡꯗꯨꯅ ꯃꯐꯝ ꯑꯃꯗ ꯀꯌꯥꯝ ꯀꯨꯏꯅ ꯂꯩꯈꯤꯒꯅꯤ? ꯃꯤꯅ ꯄꯤꯖꯕ ꯉꯥꯏꯗꯨꯅ ꯑꯗꯨꯃꯛ ꯃꯐꯝ ꯑꯁꯤꯗ ꯂꯩꯕ ꯇꯥꯔꯤꯕ꯭ꯔꯥ? ꯑꯍꯜ ꯂꯃꯟꯅ ꯊꯝꯕꯤꯔꯝꯕ ꯃꯌꯨꯝ ꯃꯀꯩ, ꯐꯖꯔꯕꯁꯨ ꯊꯤꯔꯕꯁꯨ, ꯃꯥꯒꯤ ꯃꯥꯒꯤ ꯌꯨꯝꯐꯝ ꯑꯃꯃꯝ ꯑꯗꯨ ꯃꯩꯅ ꯇꯨꯝꯅ ꯅꯥꯀꯟ ꯑꯅꯤꯃꯛꯀꯤ, ꯑꯃꯒꯤꯁꯨ ꯆꯥꯛꯏ, ꯑꯃꯒꯤꯁꯨ ꯆꯥꯛꯏ꯫ ꯑꯆꯨꯝꯕ ꯑꯔꯥꯟꯕ ꯍꯥꯏꯕꯗꯨꯅ ꯇꯣꯉꯥꯟꯕ ꯋꯥꯐꯝ ꯑꯃ ꯑꯣꯏꯔꯒ, ꯊꯣꯛꯂꯤꯕ ꯊꯧꯗꯣꯛ ꯑꯁꯤꯅ ꯋꯥꯍꯜꯂꯤꯕꯁꯤ ꯀꯅꯥꯗ ꯍꯦꯟꯅ ꯋꯥꯍꯜꯂꯤ? ꯄꯤꯛꯂꯤꯕ ꯑꯉꯥꯡꯁꯤꯡ ꯑꯁꯤꯒꯤ ꯃꯔꯥꯜꯅ ꯀꯔꯤꯅꯣ? ꯑꯩꯈꯣꯏ ꯏꯁꯣꯔꯗꯤ ꯂꯣꯏꯅꯃꯛ ꯅꯤꯡꯏ, ꯑꯗꯨꯕꯨ ꯑꯩꯈꯣꯏꯅ ꯇꯧꯔꯤꯕꯁꯤ ꯏꯁꯣꯔꯒꯤ ꯋꯥꯌꯦꯜꯂ? ꯀꯅꯥꯒꯤ ꯋꯥꯌꯦꯜ? ꯑꯩꯈꯣꯏꯒꯤ ꯏꯁꯣꯔꯅ ꯃꯁꯤꯕꯨ ꯌꯥꯔꯝꯒꯗ꯭ꯔꯅꯦ? ꯀꯅꯥ ꯑꯃꯅ ꯃꯆꯥ ꯀꯥꯏꯅꯕꯒꯤ ꯀꯞꯂꯤ, ꯀꯅꯥ ꯑꯃꯅ ꯃꯄꯨꯔꯣꯏꯕ ꯀꯥꯏꯅꯕꯒꯤ ꯀꯞꯂꯤ꯫ ꯀꯅꯥ ꯑꯃꯅ ꯏꯃꯨꯡ ꯃꯅꯨꯡꯗꯒꯤ ꯊꯣꯛꯈꯤꯕ ꯃꯤ ꯑꯃ ꯍꯟꯖꯤꯜꯂꯛꯇꯕꯒꯤ ꯉꯁꯤ ꯐꯥꯎꯕꯗ ꯑꯁꯤꯕ ꯍꯛꯆꯥꯡ ꯑꯗꯨꯗ ꯐꯪꯍꯟꯕꯤꯌꯨ ꯍꯥꯏꯗꯨꯅ ꯇꯦꯡꯊꯥꯔꯤ꯫ ꯀꯌꯥꯝ ꯀꯨꯏꯅ ꯑꯁꯤꯒꯨꯝꯕ ꯂꯥꯟ ꯑꯁꯤ ꯆꯠꯊꯒꯗꯧꯔꯤꯕ? ꯑꯁꯤꯒꯨꯝꯕ ꯂꯥꯟ ꯑꯁꯤꯗ ꯀꯅꯥꯅ ꯃꯥꯏ ꯄꯥꯛꯀꯗꯧꯔꯤꯕ? ꯀꯅꯥꯅ ꯃꯥꯏꯊꯤꯍꯧꯒꯗꯧꯔꯤꯕ? ꯃꯥꯡꯖꯒꯗꯧꯔꯤꯕꯁꯤꯅ ꯀꯅꯥ? ꯇꯣꯡꯖꯒꯗꯧꯔꯤꯕꯁꯤꯅ ꯀꯅꯥ? ꯂꯥꯟꯗꯤ ꯑꯗꯨꯃꯛ ꯂꯣꯏꯈꯤꯒꯅꯤ꯫ ꯑꯗꯨꯕꯨ ꯆꯩꯊꯦꯡ ꯆꯩꯅꯥ ꯑꯗꯨꯗꯤ ꯈ꯭ꯋꯥꯏꯗꯒꯤ ꯑꯋꯥꯕ ꯇꯥꯔꯕ ꯏꯃꯨꯡ ꯃꯅꯨꯡꯒꯤ ꯊꯃꯣꯏꯗꯗꯤ ꯀꯩꯗꯧꯅꯨꯡꯗ ꯀꯣꯛꯂꯣꯏ, ꯀꯩꯗꯧꯅꯨꯡꯗꯁꯨ ꯀꯣꯛꯂꯣꯏ꯫ ꯀꯔꯝꯕ ꯃꯇꯝꯗ ꯂꯣꯏꯒꯅꯤ? ꯀꯅꯥꯒꯤ ꯏꯃꯨꯡꯗ ꯊꯣꯛꯄ ꯑꯃꯨꯛ ꯉꯥꯏꯈꯤꯒꯅꯤ? ꯀꯔꯝꯕ ꯏꯃꯨꯡꯗ ꯃꯤꯀꯞ ꯃꯤꯔꯥꯎꯈꯣꯟ ꯇꯥꯕ ꯑꯃꯨꯛ ꯑꯩꯈꯣꯏꯅ ꯌꯦꯡꯈꯤꯒꯅꯤ? ꯀꯅꯥꯒꯤ ꯏꯃꯨꯡꯗ ꯑꯃꯨꯛ ꯀꯥꯏꯅꯕꯒꯤꯗꯃꯛ ꯄꯤꯔꯥꯡ ꯁꯤꯟꯊꯗꯨꯅ ꯑꯩꯈꯣꯏ ꯂꯩꯈꯤꯒꯅꯤ?